ꯑꯄꯥꯕꯤ ꯀꯤꯔꯝꯗꯕꯅꯤ ꯑꯗꯨꯕꯨ ꯈꯣꯟꯖꯦꯜꯗꯨꯅ ꯅꯥꯁꯨꯟ ꯄꯤꯛꯅ ꯑꯄꯥꯕꯤ ꯑꯄꯥꯕꯤ ꯍꯥꯏꯗꯨꯅ ꯇꯠꯇꯅ ꯀꯧꯔꯛꯂꯕꯗ ꯑꯍꯤꯡ ꯑꯗꯨꯗ ꯃꯁꯥꯗꯣ ꯍꯨꯃꯥꯡ ꯅꯨꯄꯤ ꯀꯥꯡꯉꯤ ꯍꯤꯞꯂꯒ ꯂꯩꯔꯤ ꯃꯥ ꯂꯣꯡꯅ ꯃꯣꯟꯗꯨ ꯃꯨꯡꯈꯥꯡꯅꯗꯨꯅ ꯃꯊꯃꯣꯏꯗ ꯈꯜꯂꯤ ꯀꯗꯥꯏꯗꯒꯤꯅꯣ ꯇꯥꯔꯤꯕ ꯈꯣꯟꯖꯦꯜꯁꯦ ꯀꯅꯥꯅꯣ ꯑꯍꯤꯡꯁꯤꯗ ꯃꯥꯒꯤ ꯃꯐꯝꯗ ꯋꯥꯒꯦ ꯍꯥꯏꯗꯨꯅ ꯇꯠꯇꯅ ꯀꯧꯔꯛꯂꯤꯕ ꯑꯄꯥꯕꯤ ꯃꯤꯍꯨꯜꯗꯣ ꯆꯣꯡꯕ ꯍꯧꯔꯛꯂꯦ ꯃꯤꯍꯨꯜꯗꯣ ꯄꯣꯈꯥꯏꯔꯒ ꯆꯣꯡꯊꯣꯛꯈꯤꯒꯗꯧꯕꯁꯨ ꯃꯥꯜꯂꯤ ꯐꯟ ꯂꯥꯎꯅ ꯑꯍꯤꯡꯗꯨꯗ ꯃꯤꯍꯨꯜꯗꯨꯅ ꯍꯨꯜꯂꯤ ꯗꯛ ꯗꯛ ꯍꯥꯏꯗꯅ ꯂꯋꯥꯏ ꯂꯨꯇꯣꯟ ꯁꯝꯂꯥꯡꯗꯣ ꯆꯞ ꯆꯞ ꯌꯨꯡꯕꯗꯧꯅꯁꯨ ꯇꯧꯔꯤ ꯃꯈꯨꯠꯇꯨꯅ ꯀꯣꯛꯇꯨ ꯄꯥꯏꯔꯒ ꯃꯍꯥꯛ ꯅꯥꯟꯊꯩ ꯑꯄꯥꯕꯤ ꯑꯃꯝ ꯑꯗꯨꯗ ꯀꯨꯌꯦꯡ ꯌꯦꯡꯉꯦ ꯂꯥꯇꯦꯟꯒꯤ ꯊꯥꯎꯃꯩ ꯃꯉꯥꯜꯗꯨꯗꯤ ꯆꯥꯛꯄ ꯎꯔꯤ ꯑꯁꯨꯝꯅ ꯑꯍꯤꯡꯗꯣ ꯈꯔꯒ ꯀꯤꯔꯒ ꯂꯩꯔꯤꯉꯩ ꯍꯦꯟꯅ ꯑꯀꯤꯕ ꯃꯥꯕꯨ ꯃꯊꯣꯏ ꯍꯥꯞꯅꯕ ꯅꯥꯛ ꯌꯦꯠꯇ ꯍꯧꯕ ꯏꯪꯈꯣꯜꯗꯨꯒꯤ ꯃꯄꯜꯁꯤꯡꯗꯣ ꯅꯨꯡꯁꯤꯠꯅ ꯍꯨꯝꯕꯗ ꯒꯦ ꯒꯦ ꯂꯥꯎꯕ ꯃꯈꯣꯜ ꯀꯔꯤꯒꯨꯝꯕꯗꯅ ꯋꯥꯇꯣꯜꯁꯤꯡꯗꯣ ꯍꯥꯏꯒꯠ ꯍꯥꯏꯗ ꯁꯥꯟꯅꯕ ꯃꯥꯟꯕ ꯃꯈꯣꯜꯁꯨ ꯇꯥꯔꯛꯏ ꯑꯁꯨꯝꯅ ꯇꯔꯪ ꯃꯥꯂꯪ ꯑꯃꯗ ꯇꯥꯎꯗꯨꯅ ꯂꯩꯔꯤꯉꯩ ꯈꯣꯟꯖꯦꯜꯗꯨꯅ ꯑꯃꯨꯛ ꯃꯈꯥ ꯇꯥꯔꯛꯏ ꯑꯄꯥꯕꯤ ꯀꯣꯟꯊꯣꯡ ꯐꯥꯎꯕ ꯊꯥꯡꯗꯣꯔꯛꯑꯣ ꯋꯥ ꯑꯔꯨꯕ ꯑꯃ ꯅꯐꯝꯗ ꯍꯥꯏꯒꯦ ꯇꯧꯕꯅꯦ ꯅꯪ ꯊꯣꯛꯂꯛꯑꯣ ꯍꯧꯖꯤꯛꯃꯛ ꯊꯤꯟꯊꯔꯅꯨ ꯑꯄꯥꯕꯤ ꯃꯤꯍꯨꯜꯗꯨ ꯍꯦꯟꯅ ꯆꯪꯈꯠꯈ꯭ꯔꯦ ꯃꯊꯟꯇ ꯃꯥꯁꯨ ꯇꯧꯐꯝ ꯈꯪꯗꯅ ꯃꯆꯤꯟꯗ ꯃꯨꯔꯨꯝ ꯃꯨꯔꯨꯝ ꯁꯣꯟꯖꯩ ꯅꯪ ꯀꯅꯥꯅꯣ ꯃꯁꯛ ꯃꯆꯥꯁꯨ ꯈꯪꯗꯕ ꯀꯅꯥꯅꯣ ꯀꯔꯤꯅꯣꯁꯨ ꯈꯪꯗꯕ ꯅꯪꯅ ꯀꯧꯔꯒ ꯆꯠꯀꯗꯕ ꯑꯄꯪꯕ ꯃꯤꯗꯣ ꯑꯩꯗꯤ ꯅꯠꯇꯦ ꯈꯣꯟꯖꯦꯜꯗꯨꯅ ꯑꯃꯨꯛ ꯑꯄꯥꯕꯤ ꯅꯪ ꯑꯩꯕꯨ ꯈꯪꯗ꯭ꯔꯕꯣ ꯂꯣꯏꯔꯦ ꯑꯗꯨꯛ ꯊꯨꯅ ꯀꯥꯎꯖꯟꯊꯦꯕ ꯀꯔꯤꯒꯤꯅꯣ ꯅꯪꯅ ꯑꯗꯨꯛ ꯊꯨꯅ ꯀꯥꯎꯔꯤꯕ ꯅꯪꯅ ꯑꯩ ꯀꯅꯥꯅꯣ ꯍꯪꯂꯛꯂꯕꯅꯤꯅ ꯑꯩꯒꯤ ꯃꯤꯡ ꯂꯩꯐꯝ ꯁꯛꯀ ꯂꯣꯏꯅꯅ ꯅꯐꯝꯗ ꯇꯥꯛꯂꯒꯦ ꯇꯧꯕꯇꯕꯨ ꯅꯍꯥꯛ ꯀꯣꯟꯊꯣꯡ ꯐꯥꯎꯕ ꯅꯊꯟꯇ ꯊꯣꯛꯂꯛꯑꯣ ꯁꯦ ꯑꯩꯕꯨ ꯋꯥꯍꯜꯂꯅꯨ ꯑꯩ ꯅꯪꯕꯨ ꯌꯥꯝ ꯋꯥꯅ ꯈꯧꯔꯥꯡꯅ ꯉꯥꯏꯗꯨꯅ ꯂꯩꯔꯦ ꯑꯄꯥꯕꯤ ꯈꯣꯟꯖꯦꯜꯗꯨꯅ ꯍꯥꯏꯔꯛꯂꯤꯕꯁꯤꯡꯗꯣ ꯃꯍꯥꯛ ꯇꯥꯕ ꯉꯝꯗ꯭ꯔꯦ ꯃꯅꯥꯀꯣꯡ ꯑꯅꯤꯗꯣ ꯆꯦꯠꯅ ꯃꯦꯜꯂꯦ ꯑꯗꯨꯅ ꯃꯦꯟꯕꯒ ꯈꯣꯟꯖꯦꯜꯗꯨꯅ ꯁꯥꯎꯔꯞꯅ ꯂꯥꯎꯔꯛꯏ ꯑꯄꯥꯕꯤ ꯑꯗꯨꯝꯅ ꯇꯧꯒꯅꯨ ꯅꯥꯀꯣꯡ ꯃꯦꯟꯒꯅꯨ ꯍꯥꯏꯕꯅꯦ ꯑꯩꯒꯤ ꯋꯥꯁꯦ ꯅꯪꯅ ꯑꯃꯨꯛꯇ ꯇꯥꯕꯤꯌꯨ ꯑꯁꯤ ꯍꯥꯏꯔꯗꯅ ꯈꯣꯟꯖꯦꯜꯗꯨꯅ ꯍꯟꯖꯤꯟ ꯍꯟꯖꯤꯟ ꯇꯠꯇꯅ ꯂꯥꯎꯔꯛꯏ ꯑꯗꯨꯕꯨ ꯆꯦꯠꯅ ꯑꯄꯥꯕꯤꯗꯤ ꯃꯁꯥ ꯀꯟꯖꯅꯕ ꯅꯥꯀꯣꯡ ꯑꯗꯨ ꯃꯦꯜꯂꯒ ꯂꯩ ꯁꯣꯝꯗꯅ ꯑꯃꯨꯛ ꯑꯍꯤꯡ ꯑꯗꯨꯗ ꯑꯔꯥꯞꯄ ꯂꯝꯗꯒꯤ ꯃꯥꯏꯕ ꯑꯅꯤꯈꯛ ꯍꯧꯅꯗꯨꯅ ꯑꯍꯤꯡ ꯑꯗꯨꯗ ꯅꯥꯁꯤꯛ ꯃꯈꯣꯡꯒ ꯇꯥꯏꯅꯅ ꯂꯩꯕ ꯇꯨꯔꯦꯜ ꯈꯣꯡꯕꯥꯜꯗ ꯐꯨꯝꯈ꯭ꯔꯕ ꯁꯣꯏꯔꯦꯟꯗꯨꯒꯤ ꯈꯨꯗꯣꯝꯕꯤ ꯑꯃꯗꯤ ꯈꯨꯅꯥꯎꯕꯤ ꯂꯧꯔꯨꯅꯤ ꯍꯥꯏꯗꯨꯅ ꯂꯥꯛꯏ ꯊꯧ ꯂꯩꯈꯤꯗ꯭ꯔꯕ ꯀꯁꯥꯔꯗ ꯃꯥꯏꯕ ꯇꯝꯂꯨꯔꯕ ꯃꯔꯨꯞ ꯑꯅꯤꯅꯤ ꯑꯃꯅ ꯁꯅꯥ ꯑꯃꯅ ꯕꯤꯗꯨ ꯑꯅꯤꯁꯦ ꯃꯥꯏꯕ ꯁꯥꯕꯗ ꯃꯆꯤꯟ ꯇꯨꯝꯈꯠꯂꯛꯏꯕꯅꯤ ꯃꯌꯥꯏꯐꯜ ꯖꯧꯅꯤꯁꯤꯗ ꯃꯩ ꯀꯟꯕ ꯁꯣꯏꯔꯦꯜ ꯑꯃ ꯇꯨꯔꯦꯜ ꯈꯣꯡꯕꯥꯟꯗ ꯐꯨꯝꯈꯤ ꯍꯥꯏꯕꯒꯤ ꯋꯥꯔꯤ ꯃꯈꯣꯏ ꯃꯤꯒꯤ ꯃꯆꯤꯟꯗꯒꯤ ꯋꯥꯔꯤ ꯑꯣꯏꯅ ꯍꯥꯏꯔꯛꯄꯗ ꯇꯥꯔꯕꯅꯤ ꯑꯗꯨꯅ ꯉꯁꯤꯒꯤ ꯊꯝꯃꯝꯕ ꯑꯍꯤꯡꯁꯤꯗ ꯑꯉꯥꯡꯁꯤꯒꯤ ꯈꯨꯗꯣꯝꯕꯤ ꯑꯃꯗꯤ ꯈꯨꯅꯥꯎꯕꯤ ꯐꯪꯂꯕꯗꯤ ꯃꯈꯣꯏ ꯑꯅꯤ ꯃꯥꯂꯦꯝꯁꯤꯗ ꯃꯃꯤꯡ ꯆꯠꯂꯒꯅꯤ ꯃꯥꯏ ꯄꯥꯛꯂꯒꯅꯤ ꯈꯟꯗꯅ ꯑꯅꯤꯗꯣ ꯑꯍꯤꯡ ꯑꯗꯨꯗ ꯍꯧꯅꯗꯨꯅ ꯑꯣꯇꯣ ꯔꯤꯖꯥꯔꯚ ꯇꯧꯔꯒ ꯂꯥꯛꯏ ꯑꯣꯇꯣ ꯗ꯭ꯔꯥꯏꯚꯔꯗꯨ ꯑꯍꯤꯡꯒ ꯑꯣꯏꯔꯦ ꯃꯌꯥꯏ ꯏꯝꯐꯥꯜ ꯀꯩꯊꯦꯜꯗꯒꯤ ꯆꯪꯁꯤꯟꯈ꯭ꯔꯒ ꯂꯩꯕ ꯇꯨꯔꯦꯜꯒꯤ ꯈꯣꯡꯕꯥꯜ ꯑꯣꯏꯔꯞ ꯂꯩꯕ ꯑꯇꯣꯡ ꯈꯨꯠ ꯅꯥꯏꯔꯕ ꯂꯝꯕꯤ ꯑꯗꯣꯝꯗ ꯑꯣꯇꯣꯗꯣ ꯑꯍꯤꯡ ꯑꯗꯨꯗ ꯃꯈꯣꯜ ꯁꯣꯡꯅ ꯀꯣꯏꯂꯥꯁ ꯊꯥꯗ꯭ꯔꯤꯕ ꯂꯝꯕꯤꯗꯨꯗ ꯊꯧꯖꯤꯜꯂꯛꯏ ꯊꯣꯡ ꯃꯄꯥꯗꯨ ꯌꯧꯔꯛꯄꯗ ꯑꯣꯇꯣ ꯗ꯭ꯔꯥꯏꯚꯔꯗꯨ ꯑꯣꯇꯣꯗꯨ ꯈꯥꯝꯃꯤ ꯌꯥꯝ ꯄꯥꯈꯠꯅ ꯇꯥꯗ ꯑꯅꯤ ꯋꯥꯔꯧꯕ ꯌꯥꯗꯦ ꯑꯩꯗꯤ ꯁ꯭ꯋꯥꯏꯗꯒꯤ ꯃꯃꯥꯏ ꯂꯩꯊꯣꯛꯆꯈ꯭ꯔꯒꯦ ꯇꯥꯗ ꯑꯅꯤ ꯆꯠꯄꯤꯈ꯭ꯔꯣ ꯑꯩꯅ ꯍꯥꯏꯖꯔꯤꯁꯦ ꯋꯥꯔꯧꯕꯤꯕꯗꯤ ꯌꯥꯗꯦꯀꯣ ꯁꯅꯥꯅ ꯍꯦꯔꯥ ꯅꯨꯄꯥꯅ ꯇꯧꯗꯅ ꯏꯕꯣ ꯅꯪ ꯑꯃ ꯑꯩꯈꯣꯏ ꯑꯅꯤ ꯁꯨꯔꯤꯁꯤꯕꯨ ꯀꯅꯥꯅꯣꯅꯦ ꯅꯪꯅ ꯀꯤꯔꯤꯕ ꯇꯥꯗ ꯑꯩꯗꯤ ꯈꯨꯟꯁꯤꯒꯤ ꯃꯃꯤꯡ ꯇꯥꯕꯗ ꯉꯁꯥꯏꯅ ꯀꯤꯔꯕꯅꯤ ꯋꯥꯔꯧꯕ ꯌꯥꯗꯦ ꯍꯟꯖꯤꯟ ꯍꯟꯖꯤꯟ ꯍꯥꯏꯗꯨꯅꯁꯨ ꯑꯣꯇꯣ ꯔꯤꯖꯥꯔꯚ ꯂꯥꯛꯄꯒꯤ ꯑꯩꯒꯤ ꯚꯔꯥꯗꯣ ꯄꯤꯕꯤꯔꯣ ꯑꯩ ꯆꯠꯆꯈ꯭ꯔꯒꯦ ꯕꯤꯗꯨꯅ ꯏꯕꯣ ꯅꯪ ꯑꯃ ꯃꯤꯀꯤꯊꯤ ꯑꯣꯏꯅ ꯍꯦꯛ ꯇꯧꯔꯗꯅ ꯁꯦ ꯂꯨꯄꯥ 500ꯁꯦ ꯂꯧꯔꯣꯁꯦ ꯑꯣꯇꯣ ꯗ꯭ꯔꯥꯏꯚꯔꯗꯨ ꯂꯨꯄꯥ 500ꯗꯣ ꯂꯧꯔꯒ ꯍꯣꯏ ꯃꯥꯏ ꯍꯥꯏꯉꯝꯗ ꯍꯥꯊꯨ ꯑꯣꯇꯣꯗꯣ ꯃꯃꯥꯏ ꯂꯩꯊꯣꯛꯂꯒ ꯃꯥꯅ ꯂꯥꯛꯈꯤꯕ ꯂꯝꯕꯤ ꯑꯗꯣꯝꯗ ꯁꯃꯥꯏ ꯂꯩꯗꯨꯅ ꯆꯠꯈ꯭ꯔꯦ ꯁꯅꯥ ꯑꯃꯗꯤ ꯕꯤꯗꯨꯁꯨ ꯃꯈꯣꯏ ꯑꯅꯤ ꯁꯨꯔꯤꯕꯣ ꯍꯥꯏꯗꯨꯅ ꯑꯍꯤꯡ ꯑꯗꯨꯗ ꯊꯧ ꯂꯩꯇꯕꯅ ꯊꯧ ꯊꯤꯕꯗꯧꯅ ꯃꯤꯒꯤ ꯈꯨꯜ ꯂꯩꯀꯥꯏꯗꯨꯗ ꯃꯁꯥꯃꯛꯀꯤ ꯈꯨꯜ ꯂꯩꯀꯥꯏꯗ ꯑꯀꯟ ꯑꯔꯤꯡ ꯑꯐꯥꯎ ꯁꯥꯕꯗꯧꯅ ꯍꯩꯕꯗꯒꯤꯅ ꯍꯩꯔꯕ ꯃꯥꯏꯕ ꯑꯅꯤꯗꯤ ꯃꯈꯣꯏ ꯑꯅꯤꯅꯤ ꯖꯨꯔꯥ ꯑꯣꯏꯔꯦ ꯀꯅꯥꯅꯁꯨ ꯂꯝꯕꯥ ꯄꯥꯕꯤꯅꯕ ꯂꯩꯇꯦ ꯍꯥꯏꯗꯨꯅ ꯂꯥꯛꯂꯦ ꯑꯍꯤꯡ ꯑꯗꯨꯗ ꯇꯨꯔꯦꯜꯗꯒꯤ ꯍꯨ ꯂꯥꯎꯅ ꯁꯤꯜꯂꯛꯄ ꯅꯨꯡꯁꯤꯠꯅ ꯍꯨꯝꯕꯗ ꯇꯨꯔꯦꯜ ꯃꯄꯥꯜꯗ ꯍꯧꯕ ꯇꯧ ꯃꯇꯣꯟꯁꯤꯡꯅ
ꯂꯦꯡꯅꯤꯡ ꯆꯠꯂꯤ ꯑꯅꯤꯗꯨꯗꯤ ꯊꯋꯥ ꯁꯥꯗꯕ ꯃꯑꯣꯡꯗ ꯍꯩꯅꯕꯤ ꯅꯥꯁꯤꯛ ꯃꯈꯣꯡꯗꯣ ꯑꯗꯨꯇ ꯌꯧꯔꯕꯗꯤ ꯍꯥꯏꯗꯅ ꯐꯅ ꯁꯥꯡꯅ ꯈꯣꯡꯅ ꯂꯥꯛꯏ ꯃꯇꯝꯗꯨꯗ ꯑꯇꯤꯌꯥꯗ ꯎꯆꯦꯛ ꯑꯃꯅ ꯂꯥꯛꯅ ꯈꯣꯡꯏ ꯑꯗꯨꯕꯨ ꯌꯧꯕꯨ ꯌꯧꯔꯕꯗꯤ ꯍꯥꯏꯗꯨꯅ ꯂꯥꯛꯂꯤ ꯅꯥꯁꯤꯛꯇ ꯅꯠꯇꯦ ꯇꯨꯔꯦꯜ ꯅꯥꯀꯜꯒꯤ ꯈꯣꯡ ꯂꯝꯕꯤꯗꯨꯗ ꯍꯩꯅꯤꯡ ꯄꯥꯝꯕꯤ ꯀꯌꯥꯁꯨ ꯃꯅꯤꯡ ꯇꯝꯅ ꯃꯔꯥꯡ ꯀꯥꯏꯅ ꯂꯟꯇꯛ ꯍꯧꯏ ꯑꯅꯤꯗꯣ ꯋꯥꯔꯤ ꯁꯥꯟꯅꯩ ꯍꯣꯔꯦꯟ ꯑꯉꯥꯡꯗꯨꯅ ꯉꯝꯍꯟꯕ ꯌꯥꯗꯦꯀꯣ ꯍꯣꯏ ꯉꯝꯍꯜꯂꯣꯏ ꯑꯗꯨꯒꯤꯗꯤ ꯇꯥꯞ ꯂꯥꯎꯅ ꯃꯈꯣꯡ ꯅꯥꯝꯃꯗꯨ ꯄꯥꯏꯔꯒ ꯆꯐꯨ ꯃꯅꯨꯡꯗꯒꯤ ꯂꯧꯊꯣꯛꯂꯒ ꯊꯥꯡꯖ ꯇꯔꯦꯠꯇ ꯁꯥꯕ ꯊꯥꯡꯒꯣꯜꯁꯤꯅ ꯑꯉꯥꯡꯁꯤꯒꯤ ꯈꯨꯗꯣꯝꯕꯤꯗꯣ ꯂꯦꯟꯒꯗꯕꯅꯤ ꯈꯪꯂꯕ ꯍꯣꯏ ꯇꯥꯗ ꯑꯩ ꯈꯪꯉꯤ ꯇꯧꯕꯇꯕꯨ ꯊꯕꯛꯁꯤ ꯇꯧꯕ ꯃꯇꯝꯗ ꯃꯤꯀꯨꯞ ꯅꯥꯍꯨꯝꯁꯤꯡꯅ ꯇꯧꯕ ꯇꯥꯏ ꯍꯣꯏꯅꯦ ꯋꯥꯅ ꯀꯛꯆꯤꯡꯗꯒꯤ ꯁꯤ ꯇꯥꯟꯅ ꯂꯥꯛꯂꯒ ꯊꯕꯛ ꯃꯥꯏ ꯄꯥꯛꯇ꯭ꯔꯕꯗꯤ ꯄꯥꯛꯇ꯭ꯔꯕ ꯍꯥꯏꯗꯨꯅꯤ ꯑꯁꯨꯝꯅ ꯍꯧꯅꯗꯨꯅ ꯑꯅꯤꯗꯣ ꯋꯥꯔꯤ ꯁꯥꯗꯨꯅ ꯂꯥꯛꯑꯦ ꯂꯦꯞꯇꯅ ꯁꯨꯝ ꯂꯥꯛꯄꯅ ꯍꯩꯅꯕꯤ ꯃꯐꯝ ꯅꯥꯁꯤꯛ ꯃꯈꯣꯡꯗꯣ ꯌꯧꯔꯛꯂꯦ ꯑꯃꯝꯕꯗꯨꯗ ꯇꯂꯥ ꯄꯥꯝꯃꯦ ꯑꯋꯥꯡꯕꯒꯨꯝ ꯁꯛꯂꯣꯟ ꯅꯥꯏꯗꯨꯅ ꯂꯩꯕꯗꯣ ꯃꯈꯣꯏꯅꯤꯒꯤ ꯃꯤꯠꯃꯥꯡꯗ ꯎꯔꯦ ꯃꯄꯥꯗꯨ ꯂꯦꯞꯅ ꯕꯤꯗꯨꯅ ꯃꯆꯤꯟꯗ ꯂꯩꯋꯥ ꯁꯣꯜꯂꯦ ꯁꯣꯟꯒꯤ ꯁꯣꯜꯂꯕ ꯃꯇꯨꯡ ꯁꯅꯥ ꯃꯤꯅ ꯍꯥꯏꯗꯥꯏ ꯅꯥꯁꯤꯛꯁꯤꯗ ꯑꯉꯥꯡꯗꯨꯒꯤ ꯃꯃꯥꯒꯤ ꯑꯁꯤꯕ ꯊꯋꯥꯏ ꯂꯩ ꯍꯥꯏꯕꯗꯥꯏ ꯑꯩꯅ ꯌꯦꯡꯕꯗꯗꯤ ꯂꯩꯇꯦ ꯅꯪ ꯑꯃꯨꯛ ꯌꯦꯡꯉꯨ ꯍꯣꯏ ꯇꯥꯗ ꯑꯁꯤ ꯍꯥꯏꯔꯒ ꯁꯅꯥ ꯕꯤꯗꯨꯅ ꯇꯧꯕꯒꯨꯝ ꯂꯩꯋꯥ ꯑꯃ ꯁꯣꯜꯂꯒ ꯃꯃꯤꯠꯇ ꯎꯁꯤꯟꯗꯨꯅ ꯌꯦꯡꯕꯗ ꯑꯉꯥꯡ ꯑꯗꯨꯒꯤ ꯃꯃꯥꯒꯤ ꯑꯁꯤꯕ ꯊꯋꯥꯏ ꯑꯗꯨ ꯃꯐꯝ ꯑꯗꯨꯗ ꯂꯩꯕ ꯊꯦꯡꯅꯗ꯭ꯔꯦ ꯍꯣꯏꯅꯦ ꯇꯥꯕꯤꯗꯣ ꯑꯩꯅꯁꯨ ꯌꯦꯡꯕꯗ ꯊꯋꯥꯏꯗꯨꯒꯤ ꯂꯪꯂꯥ ꯂꯪꯖꯤꯟ ꯈꯖꯤꯛꯇ ꯐꯥꯎ ꯊꯤꯕ ꯐꯪꯗ꯭ꯔꯦ ꯇꯥꯟ ꯆꯞ ꯆꯥꯔꯦ ꯃꯃꯥꯁꯤꯒꯤ ꯊꯋꯥꯏꯅ ꯅꯥꯁꯤꯛ ꯃꯈꯣꯡꯁꯤꯗ ꯂꯩꯇ꯭ꯔꯗꯤ ꯑꯩꯈꯣꯏꯅ ꯇꯧꯒꯦ ꯈꯟꯕ ꯊꯕꯛꯁꯦ ꯌꯦꯠꯄꯤꯅꯕ ꯌꯥꯎꯗ ꯃꯅꯤꯡ ꯇꯝꯅ ꯇꯧꯕ ꯌꯥꯔꯦ ꯃꯃꯥꯒꯤ ꯊꯋꯥꯏꯅꯁꯨ ꯌꯦꯠꯂꯔꯣꯏ ꯑꯁꯨꯝꯅ ꯕꯤꯗꯨ ꯑꯃꯗꯤ ꯁꯅꯥ ꯉꯥꯏꯍꯥꯛꯇꯤ ꯅꯥꯁꯤꯛ ꯃꯈꯣꯡ ꯑꯗꯨꯗ ꯅꯨꯄꯤꯗꯨꯒꯤ ꯊꯋꯥꯏꯗꯣ ꯂꯩꯕ꯭ꯔꯥ ꯍꯥꯏꯗꯨꯅ ꯑꯃꯨꯛ ꯈꯨꯌꯦꯡ ꯌꯦꯡꯉꯤ ꯀꯔꯤꯝꯇ ꯂꯩꯕꯒꯤ ꯁꯥꯃꯤꯟ ꯐꯪꯗ꯭ꯔꯕꯗ ꯑꯅꯤꯗꯣ ꯁꯣꯏꯔꯦꯟ ꯐꯨꯝꯈꯤꯕ ꯃꯄꯥ ꯇꯨꯔꯦꯜ ꯈꯣꯡꯕꯥꯜ ꯂꯩꯕ ꯑꯗꯣꯝꯗ ꯍꯧꯅꯗꯨꯅ ꯂꯥꯛꯑꯦ ꯂꯪꯖꯥ 8 ꯑꯃꯁꯨ ꯄꯥꯏ ꯂꯪꯖꯥ 8 ꯑꯗꯨꯅ ꯑꯉꯥꯡ ꯐꯨꯝꯈꯤꯕꯗꯨꯒꯤ ꯃꯣꯡꯐꯝꯗꯨꯒꯤ ꯃꯥꯏꯀꯩ ꯇꯥꯛꯂꯦ ꯕꯤꯗꯨꯒ ꯁꯅꯥꯒ ꯑꯋꯥꯏꯈꯨꯝ ꯇꯧꯅꯔꯦ ꯑꯦ ꯁꯤꯗ ꯂꯩꯔꯦ ꯇꯥꯗ ꯑꯗꯨꯗꯤ ꯊꯕꯛ ꯍꯧꯔꯁꯤꯔꯥ ꯑꯩ ꯑꯣꯏꯅ ꯇꯧꯔꯒꯦ ꯍꯣꯏ ꯑꯩꯈꯣꯏꯅ ꯄꯨꯔꯛꯏꯕ ꯌꯣꯄꯥꯛꯁꯤꯅ ꯑꯣꯏꯅ ꯇꯧꯔꯒꯦ ꯌꯦꯡꯉꯣꯏ ꯁꯅꯥ ꯐꯖꯅ ꯇꯧ ꯅꯠꯇ꯭ꯔꯗꯤ ꯆꯐꯨꯗꯣ ꯑꯃꯨꯛ ꯁꯣꯏꯗꯅ ꯀꯥꯏꯒꯅꯤ ꯍꯣꯏ ꯃꯩ ꯆꯠꯂꯕ ꯑꯃꯟꯕ ꯆꯐꯨꯗꯣ ꯑꯩꯈꯣꯏꯒꯤ ꯏꯐꯝꯗꯗꯤ ꯍꯤ ꯌꯥꯏꯅꯤ ꯍꯥꯏꯕ ꯑꯩꯁꯨ ꯈꯪꯉꯤ ꯑꯁꯤ ꯍꯥꯏꯔꯒ ꯁꯅꯥ ꯌꯣꯄꯥꯛꯇꯨꯅ ꯑꯉꯥꯡ ꯐꯨꯝꯈꯤꯕ ꯃꯐꯝꯗꯣ ꯇꯧꯕ ꯍꯧꯔꯛꯑꯦ ꯇꯨꯔꯦꯜ ꯂꯩꯕꯥꯛ ꯐꯣꯜꯂꯤꯅꯤ ꯍꯥꯏꯔꯁꯨ ꯌꯣꯄꯥꯛ ꯃꯌꯥꯗꯨ ꯇꯧꯕꯗ ꯃꯌꯥꯗꯨ ꯀꯨꯝꯕꯅ ꯍꯥꯜꯂꯦ ꯂꯩꯕꯥꯛꯇꯨ ꯇꯧꯕ ꯆꯪꯂꯝꯗꯦ ꯑꯗꯨꯕꯨ ꯁꯅꯥꯁꯨ ꯍꯟꯕ ꯂꯩꯇꯦ ꯍꯨꯃꯥꯡꯒ ꯇꯞ ꯇꯥꯕ ꯃꯈꯩ ꯃꯁꯥꯗꯨꯗ ꯂꯩꯕꯥꯛꯇꯨꯗ ꯅꯨꯡꯒꯨꯝ ꯃꯉꯣꯟꯗ ꯂꯥꯛꯆꯍꯟꯕ ꯌꯥꯗꯦ ꯍꯥꯏꯕꯒꯤ ꯃꯇꯥꯒꯨꯝ ꯇꯧꯕ ꯍꯧꯔꯛꯂꯦ ꯃꯁꯥꯗꯣ ꯃꯄꯥꯗꯨ ꯇꯧꯕꯗ ꯏꯆꯣꯛ ꯆꯣꯛꯊꯕ ꯃꯥꯟꯕꯗꯧꯅꯁꯨ ꯐꯥꯎꯏ ꯃꯍꯥꯛꯅ ꯑꯗꯨꯝꯅ ꯂꯦꯞꯇꯅ ꯌꯣꯄꯥꯛ ꯇꯧꯔꯛꯄ ꯑꯉꯥꯡ ꯁꯣꯏꯔꯦꯟꯗꯨ ꯃꯥꯒꯤ ꯆꯐꯨ ꯃꯅꯨꯡꯗ ꯅꯤꯡꯉꯥꯏꯗꯅ ꯇꯨꯝꯗꯨꯅ ꯂꯩꯔꯝꯕꯗꯒꯤ ꯌꯣꯄꯥꯛ ꯇꯧꯕꯒꯤ ꯃꯈꯣꯜꯗꯣ ꯇꯧꯕ ꯇꯥꯔꯛꯄꯗꯒꯤ ꯃꯃꯤꯠ ꯑꯅꯤꯗꯣ ꯆꯐꯨꯃꯨꯛ ꯂꯥꯎꯅ ꯈꯪꯄꯥꯡ ꯄꯥꯡꯊꯣꯔꯛꯑꯦ ꯑꯉꯥꯡ ꯑꯗꯨ ꯇꯨꯃꯤꯟ ꯂꯩ ꯑꯗꯨ ꯐꯥꯎꯕ ꯇꯨꯝꯂꯝꯕꯗꯒꯤ ꯑꯉꯥꯡꯗꯣ ꯐꯨꯛ ꯂꯥꯎꯅ ꯍꯧꯒꯠꯂꯛꯂꯒ ꯆꯐꯨ ꯃꯅꯨꯡ ꯑꯗꯨꯗ ꯃꯇꯨꯝ ꯇꯥꯁꯤꯜꯂꯒ ꯎꯔꯨ ꯎꯪꯗꯨꯅ ꯂꯩꯈ꯭ꯔꯦ ꯍꯩꯁꯤꯡꯈ꯭ꯔꯕ ꯃꯥꯏꯕ ꯑꯅꯤꯗꯨꯁꯨ ꯃꯁꯥꯗ ꯁꯥꯎꯝ ꯐꯪꯂꯦ ꯃꯗꯨꯗꯤ ꯃꯈꯣꯏꯅ ꯌꯣꯄꯥꯛ ꯑꯁꯤ ꯇꯣꯏꯅ ꯇꯧꯕꯅ ꯆꯐꯨ ꯃꯅꯨꯡꯗ ꯇꯨꯝꯗꯨꯅ ꯂꯩꯕ ꯁꯣꯏꯔꯦꯟꯗꯣ ꯃꯤꯀꯞ ꯊꯣꯛꯇꯨꯅ ꯆꯐꯨ ꯃꯅꯨꯡꯗ ꯎꯔꯨ ꯎꯪꯗꯨꯅ ꯂꯩꯈ꯭ꯔꯦ ꯈꯪꯕꯗꯒꯤ ꯑꯅꯤꯗꯨꯁꯨ ꯑꯃꯅ ꯑꯃꯒꯤ ꯊꯧꯅꯥ ꯍꯥꯞꯇꯨꯅ ꯌꯣꯄꯥꯛꯇꯨ ꯍꯥꯟꯅ ꯇꯧꯔꯤꯕ ꯆꯥꯡ ꯑꯗꯨꯗꯒꯤ ꯀꯥ ꯍꯦꯟꯅ ꯇꯧꯕ ꯍꯧꯔꯛꯑꯦ ꯑꯁꯨꯝꯅ ꯂꯦꯞꯇꯅ ꯇꯧꯕꯅ ꯎꯆꯤꯟ ꯅꯥꯆꯤꯟ ꯑꯉꯥꯡ ꯐꯨꯝꯂꯤꯕ ꯆꯐꯨꯗꯨ ꯎꯔꯦ ꯆꯐꯨꯗꯨ ꯎꯕꯗ ꯑꯅꯤꯗꯣ ꯍꯔꯥꯎꯕꯅ ꯃꯁꯥꯗꯣ ꯅꯣꯡꯈꯩ ꯂꯩꯔꯝꯗꯦ ꯑꯉꯥꯡꯁꯤ ꯃꯈꯣꯏ ꯑꯅꯤꯒꯤ ꯃꯈꯨꯠ ꯆꯜꯂꯒꯅꯤ ꯃꯥꯒꯤ ꯃꯇꯤꯛ ꯃꯌꯥꯏ ꯄꯨꯕ ꯃꯈꯣꯏ ꯑꯅꯤꯒꯤ ꯑꯣꯏꯔꯅꯤ ꯈꯜꯂꯨꯕꯗ ꯄꯦꯟꯖꯕ ꯍꯥꯏꯕꯗꯨ ꯑꯣꯏ ꯑꯁꯨꯝꯅ ꯇꯧꯔꯤꯉꯩ ꯇꯥꯟꯖꯥ ꯑꯗꯨꯗ ꯕꯤꯗꯨꯅ ꯎꯔꯨ ꯎꯪꯗꯨꯅ ꯂꯩꯔꯤꯕ ꯑꯉꯥꯡ ꯑꯗꯨ ꯌꯦꯡꯗ ꯇꯞꯅ ꯊꯦꯝꯕ ꯁꯥꯅ ꯍꯥꯏꯔꯛꯏ ꯏꯕꯨꯡꯉꯣ ꯀꯣꯂꯣꯏ ꯃꯤꯡꯂꯦꯟ ꯊꯣꯟꯗ꯭ꯔꯤꯕ ꯅꯋꯥ ꯅꯪꯒꯤ ꯀꯣꯂꯣꯏ ꯃꯤꯡꯂꯦꯟꯗꯤ ꯀꯁꯥ ꯍꯥꯏꯅ ꯀꯣꯂꯣꯏꯌꯦ ꯁꯦ ꯌꯦꯡꯉꯣꯏ ꯑꯗꯨꯝꯅꯅꯦ ꯊꯥ ꯊꯋꯥꯟꯃꯤꯆꯥꯛꯅ ꯅꯨꯃꯤꯠꯇ ꯀꯣꯏꯕꯒꯤ ꯃꯇꯧ ꯇꯝꯗꯨꯅ ꯎꯔꯨ ꯂꯩꯗꯨꯅ ꯑꯗꯨꯝ ꯁꯥꯟꯅꯗꯨꯅ ꯂꯩꯔꯗꯤ ꯅꯀꯣꯛꯇꯣ ꯁꯣꯏꯗꯅ ꯉꯥꯎꯕ ꯇꯥꯔꯦ ꯈꯨꯡ ꯅꯠꯇꯤꯌꯦ ꯅꯪꯗꯤ ꯈꯨꯡ ꯑꯉꯥꯡ ꯅꯋꯥꯅꯤ ꯅꯪꯗꯤ ꯅꯋꯥ ꯁꯦ ꯅꯪ ꯇꯥꯗ ꯋꯥ ꯍꯥꯏꯒꯦꯁꯦ ꯑꯩꯅ ꯍꯥꯏꯕ ꯏꯜꯂꯣ ꯑꯉꯥꯡ ꯑꯗꯨ ꯕꯤꯗꯨꯅ ꯍꯥꯏꯔꯤꯕꯗꯣ ꯂꯣꯏꯅ ꯍꯦꯛ ꯇꯥꯏ ꯑꯉꯥꯡ ꯑꯗꯨꯗꯤ ꯐꯠꯇꯕ ꯃꯌꯥꯏꯁꯨꯗ ꯌꯥꯎꯕꯅ ꯊꯧꯁꯥ ꯋꯥꯁꯥꯗꯅ ꯆꯐꯨ ꯃꯅꯨꯡꯗ
मागी उंगफम थोपा अदुम उरु उरु उंगदुना लेरि अंगांग अदुना करेमनना चफु मनुंगदगी माइबनिदो येंगलगा नोले सनाना थीदा अंगावबसिदी ओंथोकनसु करी खुनोक चानोंनो बिदुना सावरुनु इबुंगो अंगांग ओइ तौरिनी अनिदु मु हाइनरे सुमाइना सुम उंगदुना लेरदी थबक्ति अमता यारोय तादा सना से वागनु नंग तादा लेरी ऐ तौगी यंग असी हारगा हइबदगी हइबा माइबा पुरोहित बिदुदो खुबाक मयाइदा लैवा अमसो मखुतो चफु मनुंगदा थिंजिले अदुम नेक थिंजिनबगा हाना देगाउना उरु उरु उंगदुना लेबा चफुदो करा अमा हेना उंगबा होरकले अदुमना चफुदो उंगबा हौजरसु मादी करेमता मसादो नाचुंगबा तौरमदे सोइरेंदुगी मखोंग ये थांगबदो कोनसिनजरसु मागना याम हैसिंगना ताप लाउना फाय अदुम नेक फाबगा अंगांगदुगी मयादुना माइबा बिदुगी मखुत्ता चिकले मयासु यावदबा सोइरेंदुगी यापंगना चिगलकपदा खरदि चैना फावे चैना फावरसु अंगांग मचादुगी खोंग ये थांगबदो सुक्ता हेक थादोक्ते यामना कन्ना चेना पाइरि मागी ngamjaba leiwa sakti puthokduna angang-dudi makhong namado phring kaure thadoknaba haiduna angang-dugi makhongdo tap launa kanna paikhiba sanasu machinda lairon son soiren-dugi lusamda pairaga safu manungdagi chingthore asum nek tawbuga maibanido onsinnaraga angang machadu yenglaga karimna nanoi simangai kaino thaboksigi tangkhaidi mapung phare hoine tabido kadai थांगोंदो पिरो खुदोम बिसि लेलगे इबो मतंगो मांगन बेयाब नते असुमनो बिदुना हाइबगी मतुंगिना मखोइना पुरपा खावदुदगी थांगोलदु लक्थोकला खुसिने सनाना सना अंगांग दुगी ngaksamdu पाइरि थांगोलदुना बिदुना मखुत नामना पाइ अंगांग अदुगी खोइ नौफम अदुना तुरेलदगी हुमलकपा सिजलकपा नुक्सिना यैबदा तेलंगा ममbai लेंग लेंग चले अंगांगदुगी ये थांगो खुत्तो अमुक ताप लाउना पाइ सनाना अदुगा बिदुना अंगांगदुगी खुनावबिदो कक्तुगी होनारि थांगोल मयादु थबल मंगालगी सिथरबा मंगालदुना यैबा फावबदा लंगट्रिक लंगे अनिदो मखोइगी थेंगलौनिंगबा थुंगलनी खनबदा हरावबना ngamkhai लेरमदे यतपिनबा लैते खल्लुबदा असुमना बिदुना थांगोंदो चेना पाइ अंगांग अदुगी खुनावबिदो लेलमदा थांगोल मयादुना अंगांगदुगी उनसादु खजिक थेंबा होबगनि अंगांगदु थेंबा यादना हंगा हंगा इमा इमा हाइबगी मतागु वान्था वान्थादना माइकै छलाइ खंगदना कप्पा होरकले अदुमना कप्पा होरकलबदा माइकै खुदिंग अंगांगदु कप्पगी मिकप मिराव खोलतना माइकै खुदिंग संदोरे बिदु लेनबा ngamdre मदुगी महत खंगौदना मसागी मखुत्ता ओइना थांगोलदु लेनदुना इथोए अयो हाइरगा अयो इमा अंगांगदुबु थौना फना फाजिलंबा खुत्तो अंगांगदुदगी थादोरकले खुबाक मयाइदा चिंथरकलिबा मसामकी अंगांगबा इखेंगदो खंगनबा होनबदा अवाबा हाइबदु ओइ अंगांगदुगी लुसम पाइरगा लेहौबा सनासु बिदुना असो अपन हेक नंगबा उरगा कयाम यामना सोइबदो हाइबदो खंगनिंगबना अंगांग अदु खंगता थादोखिबने माकसु बाप ओइहौद्रे सनाना तादा कयाम सोगे थांगोनसिदी अराइबा थांगसु नते असी हारगा माना सेलकलिबा फैजोम कुंजा मचीमा सेगारगा बिदुगी असोप्पा मफमदुदा पुनसिनगदुइ तवे असुमना तौरिंगे मखोइगी खुत्तगी नाथोक्रबा सोरेन अपुमदु संसारगा मखोइनिना लेरिबा मपादुई अकोइबदा कोइचचतपा होरे हौदोंदोंना सप्त्र तौरे माइबनिदो ओनसिनदुना हेक येंगबदा कयादि मानख्रे युमदा लोइबा हौदोंग मचा सोरेनदुना मखोइनिगी अकोइबदुदा कोइचचतपदो सोरेन मसादुदै तोंगानबा अंगांग तरा थोकपदोंना तवे मखोइनिगी अकोइबदा यामख्रबा अंगांग तराना कोइचचतपदोंना तवे मतमदु बिदुदु थांगोना सोखिबगी चैनाखोल खरसु हंदोरकपा मतमने मसादगी चिंथकिबा अंगांगबा इखेंगसु खखरे लैवा अमा सोलगा बिदु अमदि सना अवाइखुम तौनरे याम हैना मुइथेम तौदुना अखोइगी खुत्तगी नाथोखरे
ꯑꯗꯨꯅꯤ ꯆꯍꯤꯒ ꯆꯥꯟꯅꯗꯅ ꯂꯧ ꯍꯩꯕ ꯑꯉꯥꯡꯅꯤ ꯃꯈꯣꯏꯁꯦ ꯍꯩꯁ ꯃꯁꯤ ꯃꯑꯣꯡ ꯑꯃꯅꯤ ꯇꯥꯗ ꯃꯥꯒꯤ ꯃꯇꯧꯁꯤꯒꯤ ꯍꯥꯏꯔꯨꯔꯒꯗꯤ ꯑꯩꯈꯣꯏꯗ ꯑꯃꯨꯛ ꯑꯣꯟꯁꯤꯜꯂꯒ ꯂꯥꯟ ꯁꯥꯔꯛꯀꯗꯣꯏꯔꯥ ꯃꯥꯒꯨꯝꯕ ꯃꯃꯤꯠ ꯀꯥꯛꯇ ꯉꯥꯏꯕ ꯑꯉꯥꯡ ꯑꯃꯅ ꯑꯩꯉꯣꯟꯗ ꯍꯦꯟꯖꯤꯟꯕ ꯌꯥꯕ ꯅꯠꯇꯦ ꯆꯥꯏꯅꯒꯗꯕꯅꯤ ꯇꯥꯗ ꯃꯈꯣꯏꯅꯒ ꯑꯍꯤꯡꯕ ꯑꯩꯈꯣꯏꯗ ꯍꯦꯟꯖꯤꯟꯕ ꯂꯥꯛꯆꯍꯟꯕ ꯌꯥꯕ ꯅꯠꯇꯦ ꯑꯁꯤ ꯍꯥꯏꯔꯒ ꯑꯅꯤꯗꯣ ꯂꯩꯋꯥ ꯇꯤꯟꯋꯥ ꯁꯣꯜꯂꯒ ꯑꯉꯥꯡ ꯑꯗꯨ ꯐꯥꯗꯨꯒꯤ ꯊꯧꯔꯥꯡ ꯑꯃꯨꯛ ꯅꯧꯅꯅ ꯇꯧꯔꯛꯏ ꯑꯉꯥꯡꯗꯨꯁꯨ ꯏꯔꯥꯏ ꯂꯥꯏꯅꯗꯤ ꯂꯦꯝꯅ ꯈꯛ ꯂꯩꯊꯣꯛꯇꯦ ꯃꯥꯏꯕ ꯑꯅꯤꯗꯨꯅ ꯃꯥꯕꯨ ꯂꯥꯛꯅꯈꯤꯕꯗꯧꯅ ꯃꯥꯁꯨ ꯑꯅꯤꯗꯨꯗ ꯑꯣꯟꯁꯤꯜꯂꯒ ꯆꯣꯡꯁꯤꯟꯗꯨꯅ ꯂꯥꯛꯅꯒꯦ ꯈꯜꯂꯤ ꯑꯗꯨꯕꯨ ꯈꯟꯖꯕꯇꯅꯤ ꯃꯥꯏꯕ ꯑꯅꯤꯗꯨꯗꯤ ꯂꯩꯋꯥ ꯇꯤꯟꯋꯥ ꯁꯨꯅ ꯍꯩꯕꯅ ꯑꯉꯥꯡꯗꯨꯅ ꯍꯦꯛꯇ ꯆꯣꯡꯁꯤꯜꯂꯒ ꯂꯟꯗꯥꯕꯗꯤ ꯉꯝꯗꯦ ꯑꯁꯨꯝꯅ ꯇꯧꯔꯤꯉꯩ ꯁꯔꯛ ꯑꯗꯨꯗ ꯅꯥꯁꯤꯛ ꯃꯁꯥꯗꯨ ꯄ꯭ꯔꯦꯛ ꯄ꯭ꯔꯦꯛ ꯂꯥꯎꯅ ꯇꯦꯛꯄꯒꯤ ꯃꯈꯣꯜ ꯇꯥꯔꯛꯏ ꯃꯁꯥꯗꯨ ꯍꯦꯛ ꯇꯦꯛꯄꯒ ꯂꯩꯃꯥꯏꯗ ꯕꯣꯝ ꯂꯥꯎꯅ ꯇꯥꯏ ꯅꯥꯁꯤꯛ ꯃꯈꯣꯡ ꯑꯗꯨꯗ ꯃꯥꯏꯕ ꯑꯅꯤꯗꯣ ꯀꯅꯥ ꯂꯩꯒꯦ ꯍꯥꯏꯗꯨꯅ ꯑꯃꯨꯛꯇ ꯆꯞ ꯃꯥꯟꯅꯅ ꯌꯦꯡꯊꯣꯛꯂꯦ ꯌꯦꯡꯊꯣꯛꯂꯨꯕ ꯃꯇꯝꯗꯗꯤ ꯀꯅꯥꯁꯨ ꯂꯩꯕ ꯎꯗꯦ ꯅꯥꯁꯤꯛ ꯃꯈꯣꯡ ꯑꯗꯨ ꯏꯍꯥꯡ ꯍꯥꯡꯉꯤ ꯑꯗꯨꯕꯨ ꯀꯗꯣꯝꯗꯒꯤꯅꯣ ꯈꯪꯍꯧꯗꯦ ꯃꯁꯤꯡ ꯊꯤꯉꯝꯗ꯭ꯔꯕ ꯀ꯭ꯋꯥꯛ ꯃꯌꯥꯝ ꯑꯃ ꯄꯥꯏꯁꯤꯜꯂꯛꯂꯒ ꯅꯥꯁꯤꯛꯇꯨꯗ ꯇꯣꯡꯂꯒ ꯍꯧꯅ ꯑꯍꯤꯡ ꯑꯗꯨꯗ ꯂꯥꯛꯇꯨꯅ ꯈꯣꯡꯉꯤ ꯑꯁꯨꯝꯅ ꯇꯧꯕꯗꯨꯗ ꯑꯅꯤꯗꯣ ꯁꯥꯍꯨꯝꯗꯤ ꯐꯪꯂꯦ ꯃꯈꯣꯏꯅ ꯎꯕ ꯐꯪꯗꯕ ꯁꯛꯂꯣꯟ ꯑꯃꯗꯤ ꯃꯥꯏꯈꯨꯝ ꯎꯞꯇꯨꯅ ꯃꯐꯝ ꯑꯗꯨꯗ ꯇꯥꯡꯖꯐꯝ ꯂꯧꯗꯨꯅ ꯂꯩꯔꯦ ꯑꯁꯨꯝꯅ ꯑꯅꯤꯗꯣ ꯀꯣꯌꯦꯡ ꯌꯦꯡꯂꯤꯉꯩ ꯅꯥꯁꯤꯛ ꯃꯁꯥ ꯇꯦꯛꯇꯨꯅ ꯇꯥꯈꯤꯕꯗꯣ ꯁꯥꯐꯨ ꯀꯟꯅ ꯃꯈꯣꯏꯅꯤ ꯇꯝꯅ ꯄꯥꯏꯁꯤꯜꯂꯛꯏ ꯚꯥꯞ ꯑꯣꯏꯍꯧꯗ꯭ꯔꯦ ꯑꯅꯤꯗꯣ ꯑꯗꯨꯝꯅ ꯈꯨꯗꯛ ꯑꯗꯨꯗ ꯇꯧꯔꯛꯀꯅꯤ ꯍꯥꯏꯕꯗꯤ ꯃꯁꯥꯗꯣ ꯊꯩꯗꯣꯛ ꯊꯩꯖꯤꯟ ꯇꯧꯗꯨꯅ ꯈꯖꯤꯛꯇꯐꯥꯎ ꯉꯥꯛꯊꯣꯛꯅꯕ ꯇꯧꯍꯧꯗ꯭ꯔꯦ ꯅꯥꯁꯤꯛ ꯃꯁꯥꯗꯨꯅ ꯑꯅꯤꯗꯨꯒꯤ ꯂꯋꯥꯏ ꯂꯨꯇꯣꯟꯗ ꯄꯥꯜꯂꯦ ꯑꯉꯥꯡꯕꯩꯅ ꯏꯈꯦꯡꯉꯣꯏ ꯊꯤꯡꯕ ꯉꯝꯗꯅ ꯑꯃꯨꯛ ꯖꯣꯔꯣ ꯖꯣꯔꯣ ꯑꯅꯤꯗꯨꯒꯤ ꯂꯥꯏꯕꯛ ꯃꯄꯥꯗꯨ ꯀꯥꯏꯗꯨꯅ ꯆꯦꯟꯊꯔꯛꯑꯦ ꯑꯅꯤꯗꯨ ꯒ꯭ꯌꯥꯟ ꯃꯥꯡꯉꯦ ꯉꯥꯏꯍꯥꯛꯇꯤ ꯑꯗꯨꯝꯅ ꯇꯧꯕꯗꯨꯅ ꯇꯔꯪ ꯃꯥꯂꯪ ꯑꯃꯗ ꯆꯠꯇꯨꯅ ꯅꯥꯛ ꯌꯦꯠꯇ ꯇꯟꯗꯟ ꯃꯌꯥꯝ ꯍꯧꯅꯗꯨꯅ ꯄꯥꯏꯕꯗꯧꯅ ꯇꯧꯏ ꯕꯤꯗꯨꯗꯤ ꯐꯤꯕꯝ ꯈꯔ ꯁꯣꯛꯑꯦ ꯃꯥꯗꯤ ꯃꯅꯥꯇꯣꯟꯁꯨ ꯀꯥꯏꯔꯦ ꯅꯥꯍꯤꯅ ꯋꯥ ꯋꯥ ꯂꯩꯃꯥꯏꯗ ꯑꯅꯤꯗꯣ ꯇꯥꯗꯨꯅ ꯂꯩ ꯃꯇꯝꯗꯨꯗ ꯑꯣꯟꯅ ꯊꯣꯏꯅ ꯈꯥꯡꯉꯤꯉꯩ ꯈꯨꯕꯥꯛ ꯍꯧꯅ ꯃꯈꯣꯏꯔꯣꯝꯗ ꯑꯣꯟꯁꯤꯜꯂꯒ ꯈꯨꯕ ꯇꯥꯔꯛꯏ ꯑꯗꯨꯒ ꯈꯣꯟꯖꯦꯜ ꯑꯃꯅ ꯃꯁꯛꯇꯤ ꯂꯣꯜꯂꯒ ꯍꯥꯏꯔꯛꯏ ꯌꯦꯡꯒꯦ ꯌꯥꯎꯅ ꯉꯁꯥꯏꯗꯒꯤ ꯌꯦꯡꯕꯅꯦ ꯑꯍꯤꯡꯕꯅ ꯍꯪꯒꯣꯏꯔꯕ ꯃꯐꯝꯁꯤꯗ ꯆꯪꯁꯤꯜꯂꯛꯂꯒ ꯅꯈꯣꯏ ꯑꯅꯤꯅ ꯑꯩꯕꯨ ꯁꯤꯡꯅꯔꯤꯕ ꯄꯂꯦꯝ ꯃꯃꯥ ꯑꯩ ꯑꯃ ꯏꯆꯥꯎ ꯆꯥꯎꯅ ꯂꯩꯔꯤꯉꯩ ꯃꯃꯥ ꯑꯩꯕꯨ ꯁꯤꯡꯅꯗꯨꯅ ꯃꯃꯥ ꯑꯃꯒꯤ ꯃꯊꯥꯗꯒꯤ ꯄꯤꯛꯂꯤꯕ ꯑꯩꯒꯤ ꯏꯆꯥꯕꯨ ꯃꯨꯜꯂꯒ ꯅꯈꯣꯏ ꯑꯅꯤꯅ ꯄꯨꯗꯣꯏꯒ ꯍꯣꯠꯅꯔꯤꯕ ꯑꯍꯤꯡꯕ ꯅꯈꯣꯏꯅ ꯑꯁꯤꯕꯒꯤ ꯃꯔꯟ ꯑꯁꯨꯛ ꯌꯥꯝꯅ ꯄꯥꯝꯂꯤꯕꯁꯤꯕꯨ ꯀꯔꯤꯒꯤꯅꯣ ꯈꯨꯝꯃꯨ ꯅꯆꯤꯟꯗꯣ ꯈꯨꯝꯃꯨ ꯅꯆꯤꯟꯗꯣ ꯄꯥꯟꯗ꯭ꯔꯣ ꯈꯨꯝꯃꯨ ꯍꯤꯡꯂꯤꯉꯩꯗꯁꯨ ꯏꯃꯥ ꯏꯆꯥꯕꯨ ꯅꯈꯣꯏꯅ ꯌꯦꯠꯄ ꯑꯗꯨꯒ ꯑꯃꯨꯛꯁꯨ ꯁꯤꯔ ꯐꯥꯎꯕꯗ ꯅꯈꯣꯏꯅ ꯌꯦꯠꯄꯁꯦ ꯌꯦꯠꯂꯤꯗꯀꯣ ꯐꯔꯦ ꯌꯦꯠꯆꯅꯤꯡꯕꯒꯤ ꯃꯍꯩꯗꯤ ꯅꯈꯣꯏꯅꯤ ꯍꯧꯖꯤꯛ ꯐꯪꯕ ꯇꯥꯏ ꯑꯁꯤ ꯍꯥꯏꯔꯒ ꯅꯨꯄꯤꯁꯤꯅ ꯈꯦꯛꯅ ꯂꯥꯎꯅ ꯅꯣꯛꯂꯦ ꯕꯤꯗꯨ ꯑꯃꯗꯤ ꯁꯅꯥ ꯃꯁꯝ ꯃꯅꯥ ꯆꯞ ꯆꯞ ꯌꯨꯡꯉꯤ ꯅꯥꯁꯤꯛ ꯃꯁꯥꯗꯨꯒꯤ ꯆꯩꯅꯥꯀꯣꯜꯗꯨꯁꯨ ꯍꯟꯗ꯭ꯔꯦ ꯃꯁꯥꯗꯣ ꯇꯔꯪ ꯑꯃ ꯏꯆꯠ ꯆꯠꯂꯦ ꯃꯈꯣꯏ ꯑꯅꯤꯗꯤ ꯋꯥꯕꯅ ꯐꯦ ꯂꯥꯎꯏ ꯃꯇꯝꯗꯨꯗ ꯑꯉꯥꯡ ꯃꯆꯥ ꯅꯨꯄꯥ ꯅꯨꯄꯤ ꯄꯔꯦꯡ ꯄꯔꯦꯡ ꯈꯨꯠ ꯁꯝꯅꯗꯨꯅ ꯆꯍꯤ ꯑꯅꯤꯃꯨꯛꯀꯤ ꯂꯦꯡꯒꯥ ꯃꯌꯥꯗ ꯂꯩꯕ ꯑꯉꯥꯡ ꯉꯥꯛꯇ ꯑꯣꯏꯅ ꯇꯧꯏ ꯌꯦꯟꯕꯤ ꯌꯦꯅꯥꯎ ꯉꯥꯅꯨ ꯄꯔꯦꯡ ꯄꯔꯦꯡ ꯆꯠꯄꯗꯧꯅ ꯈꯨꯠꯀ ꯈꯨꯠꯁꯝꯅꯗꯨꯅ ꯅꯥꯁꯤꯛ ꯃꯈꯣꯡꯗꯨꯗꯒꯤ ꯅꯣꯛꯇꯨꯅ ꯃꯈꯣꯏ ꯑꯅꯤꯅ ꯂꯩꯔꯤꯕ ꯃꯄꯥꯗꯨ ꯇꯝꯅ ꯂꯥꯛꯏ ꯑꯉꯥꯡꯁꯤꯡꯗꯣ ꯏꯀꯣꯏ ꯀꯣꯏꯁꯤꯟꯗꯨꯅ ꯑꯅꯤꯗꯣ ꯑꯃꯨꯛ ꯂꯩꯈ꯭ꯔꯦ ꯇꯨꯔꯦꯜ ꯂꯥꯏꯖ ꯄꯤꯊꯛꯁꯤꯔꯥ ꯇꯨꯔꯦꯜ ꯂꯩꯉꯣꯏ ꯄꯤꯖꯁꯤꯔꯥ ꯑꯉꯥꯡ ꯁꯥ ꯂꯝꯍꯦꯟꯕ ꯑꯅꯤꯁꯦ ꯀꯝꯗꯧꯅ ꯋꯥꯔꯛꯁꯤꯒꯦ ꯅꯈꯣꯏ ꯍꯥꯏꯌꯨ ꯑꯉꯥꯡ ꯁꯥ ꯑꯩꯒꯤ ꯏꯆꯥꯕꯨ ꯊꯥꯡꯒꯣꯟꯅ ꯂꯦꯟꯒꯦ ꯇꯧꯔꯝꯕ ꯂꯨꯁꯝ ꯄꯥꯏꯔꯒ ꯆꯤꯡꯕ ꯑꯅꯤꯁꯦ ꯂꯦꯝꯅꯗꯤ ꯇꯣꯛꯑꯦ ꯉꯁꯤꯒꯤ ꯅꯨꯃꯤꯠꯇ ꯑꯁꯤ ꯍꯥꯏꯔꯒ ꯉꯁꯥꯏꯈꯩ ꯈꯣꯟꯖꯦꯜꯇꯃꯛ ꯇꯥꯔꯝꯕ ꯅꯨꯄꯤꯗꯣ ꯉꯁꯤꯗꯤ ꯆꯔꯩ ꯐꯤ ꯃꯨꯁꯦꯠ ꯅꯥꯁꯤꯛ ꯃꯁꯥ ꯑꯃꯗꯒꯤ ꯐꯜ ꯂꯥꯎꯅ ꯆꯣꯡꯊꯔꯛꯏ ꯅꯨꯄꯤꯗꯨ ꯎꯕꯗ ꯑꯅꯤꯗꯣ ꯚꯥꯞ ꯇꯥꯔꯦ ꯅꯥꯁꯤꯛ ꯃꯈꯣꯡꯗ ꯂꯩ ꯍꯥꯏꯅꯕ ꯃꯩ ꯀꯟꯕ ꯊꯋꯥꯏꯗꯣ ꯑꯁꯤꯒꯤ ꯅꯨꯄꯤꯁꯤꯅꯤ ꯃꯃꯥ ꯃꯆꯥꯒꯤ ꯅꯨꯡꯁꯤꯕꯕꯨ ꯁꯤꯡꯅꯔꯤꯕ ꯅꯣꯏ ꯃꯃꯥꯒꯤ ꯊꯃꯣꯏꯕꯨ ꯆꯥꯡꯌꯦꯡ ꯇꯧꯔꯤꯕ꯭ꯔꯥ ꯐꯔꯦ ꯆꯥꯡꯌꯦꯡ ꯇꯧꯔꯦ ꯍꯥꯏꯅ ꯂꯧꯔꯒꯦ ꯑꯗꯨꯗꯤ ꯆꯥꯡꯌꯦꯡꯁꯤꯗ ꯏꯆꯥꯒꯤꯗꯃꯛ ꯃꯃꯥ ꯑꯩꯗꯤ ꯃꯥꯏ ꯄꯥꯛꯇꯕ ꯌꯥꯗꯦ ꯅꯈꯣꯏ ꯑꯅꯤꯅ ꯃꯥꯏꯊꯤꯕ ꯅꯪꯕ ꯇꯥꯏ ꯑꯁꯤ ꯍꯥꯏꯔꯒ ꯅꯨꯄꯤꯗꯨꯅ ꯃꯈꯨꯠ ꯅꯥꯝꯃꯅ
ꯁꯅꯥꯒꯤ ꯃꯈꯣꯡ ꯑꯗꯨ ꯄꯥꯏꯔꯒ ꯅꯥꯁꯤꯛ ꯃꯈꯣꯡꯗꯨ ꯇꯥꯅ ꯆꯤꯡꯂꯒ ꯄꯨꯗꯨꯒꯤ ꯇꯧꯔꯝꯃꯤ꯫ ꯃꯇꯝꯗꯨꯗ ꯁꯣꯛꯇꯨꯅ ꯂꯩꯕ ꯊꯧꯔꯥꯡ ꯍꯩꯕ ꯕꯤꯗꯨꯅ ꯂꯩꯕꯥꯛ ꯁꯣꯟꯕ ꯆꯦꯡ ꯃꯔꯨ ꯈꯔ ꯊꯋꯥꯏꯗꯨ ꯇꯝꯅ ꯂꯪꯉꯛꯏ꯫ ꯆꯦꯡ ꯃꯔꯨ ꯈꯔꯗꯨꯅ ꯅꯨꯄꯤꯗꯨꯒꯤ ꯃꯁꯥꯗ ꯊꯦꯡꯕ ꯃꯇꯝꯗꯨꯗ ꯁꯅꯥꯒꯤ ꯃꯈꯣꯡ ꯄꯥꯏꯗꯨꯅ ꯆꯤꯡꯒꯤ ꯍꯣꯠꯅꯔꯝꯕꯗꯨ ꯑꯔꯦꯝꯕ ꯇꯥꯔꯦ, ꯈꯣꯡꯐꯝ ꯈꯖꯤꯛ ꯍꯟꯗꯣꯛꯏ꯫ ꯅꯨꯄꯤꯗꯨꯒꯤ ꯊꯋꯥꯏꯗꯨ ꯃꯇꯧ ꯑꯗꯨꯗ ꯈꯧꯇꯞ ꯆꯥꯏ, ꯑꯗꯨꯕꯨ ꯍꯣꯠꯅꯕꯗꯤ ꯂꯦꯞꯇꯦ꯫ ꯃꯥꯒꯤ ꯃꯇꯤꯛ ꯃꯌꯥꯏꯗꯨ ꯐꯨꯗꯣꯛꯅꯕ ꯍꯣꯠꯅꯔꯛꯏ꯫ ꯉꯁꯤꯒꯤ ꯅꯨꯃꯤꯠꯁꯤꯗ ꯃꯥꯏꯕꯅꯤꯁꯦ ꯍꯥꯠꯇꯗꯤ ꯍꯥꯠꯂꯒꯦ ꯆꯞ ꯌꯨꯡꯅ ꯄꯨꯛꯅꯤꯡꯗ ꯂꯦꯞꯄꯤ꯫ ꯃꯥꯒꯤ ꯃꯁꯥꯗ ꯈ꯭ꯋꯥꯏꯗꯒꯤ ꯑꯁꯥꯎꯕꯁꯨ ꯃꯥꯏꯕ ꯎꯕ ꯌꯥꯗꯦ꯫ ꯃꯥꯏꯕ ꯎꯔꯒ ꯍꯦꯜꯂꯤ ꯃꯥꯒꯤ ꯑꯁꯥꯎꯕꯁꯦ ꯐꯨꯗꯣꯔꯛꯄ꯫ ꯋꯥꯔꯤꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤ ꯇꯥꯕꯤꯔꯒ ꯑꯗꯣꯝꯒꯤ ꯃꯣꯠ ꯑꯗꯨ ꯀꯃꯦꯟꯗ ꯐꯣꯡꯗꯣꯛꯄꯤꯔꯝꯃꯨ꯫ ꯂꯣꯏꯁꯤꯜꯂꯛꯄꯗ ꯃꯌꯥꯝꯕꯨ ꯏꯀꯣꯛꯅꯅ ꯑꯃꯨꯛ ꯍꯟꯅ ꯈꯨꯔꯨꯝꯖꯔꯤ꯫